ꯕꯥꯏ ꯕꯥꯏ꯫ ꯅꯣꯏ ꯑꯅꯤꯁꯦ ꯀꯅꯥꯅ ꯍꯜꯂꯤ? ꯑꯩꯅ꯫ ꯆꯦꯆꯦꯅ, ꯑꯗꯨꯗꯤ ꯆꯦꯆꯦ ꯇꯥꯔꯦꯀꯣ꯫ ꯑꯗꯨꯗꯤ ꯆꯦꯆꯦ ꯃꯃꯤꯡꯅ ꯀꯩ ꯀꯧꯕ ꯍꯥꯏꯔꯣ? ꯃꯣꯅꯥ꯫ ꯃꯣꯅꯥ ꯀꯩ ꯁ꯭ꯀꯨꯜ ꯇꯝꯕ? Little Flower. ꯑꯗꯒꯤ ꯑꯕꯨꯡꯉꯣ, ꯅꯪꯒꯤꯅ ꯀꯩ ꯃꯃꯤꯡ ꯀꯧꯕ? ꯃꯩꯔꯥꯕ꯫ ꯃꯩꯔꯥꯕ꯫ ꯍꯟꯗꯛ ꯔꯦꯡꯛ 1 ꯇꯥꯕꯗꯨꯔꯥ? ꯑꯗꯨꯗꯤ ꯑꯩ ꯀꯩꯅꯣꯝ ꯍꯪꯒꯦ, ꯅꯣꯏꯅ ꯄꯥꯏꯔꯛꯏꯗꯣ ꯅꯪꯒꯤꯁꯤꯅ ꯀꯔꯤꯅꯣ ꯍꯥꯏꯔꯛꯑꯣ꯫ ꯅꯪꯒꯤ ꯂꯥꯕꯨꯕꯨ꯫ ꯀꯌꯥ ꯄꯤ? ꯂꯨꯄꯥ 300꯫ ꯚꯦꯔꯤ ꯒꯨꯗ꯫ ꯑꯗꯨꯗꯣ ꯃꯥꯡꯍꯟꯒꯅꯨ, ꯀꯩꯃꯣ ꯀꯥꯏꯍꯟꯒꯅꯨꯀꯣ꯫ ꯐꯖꯅ ꯁꯤꯖꯤꯟꯅꯒꯗꯕ, ꯃꯁꯥ ꯅꯥꯟꯅ ꯂꯨꯅ ꯇꯧꯕꯤꯒꯗꯕꯀꯣ꯫ ꯑꯃꯣꯠꯄꯗ ꯀꯩꯗ ꯇꯥꯍꯟꯕ ꯈꯣꯠꯍꯟꯕ ꯑꯝꯇ ꯌꯥꯗꯦ꯫ ꯐꯖ ꯐꯖꯅ ꯄꯥꯏꯌꯨꯀꯣ꯫ ꯑꯗꯒꯤ ꯃꯩꯔꯥꯕ, ꯅꯪꯒꯤꯗꯨꯅ ꯀꯔꯤꯅꯣ ꯍꯥꯏꯔꯛꯑꯣ꯫ ꯂꯥꯕꯨꯕꯨ꯫ ꯌꯦꯡꯒꯦ, ꯌꯦꯡꯒꯦ, ꯌꯦꯡꯒꯦ꯫ ꯂꯥꯕꯨꯕꯨꯒꯤ ꯆꯦꯟꯅꯤꯀꯣ꯫ ꯁꯣ ꯀꯩꯀꯩ ꯍꯥꯞꯄ ꯌꯥꯏꯀꯣ ꯒꯥꯔꯤꯒꯤꯒ꯫ ꯅꯪꯅ ꯑꯗꯨ ꯄꯥꯝꯃꯦꯅ ꯂꯧꯔꯤꯔꯕ? ꯑꯗꯨ ꯅꯪ ꯀꯌꯥ ꯄꯤꯒꯦꯕ ꯑꯗꯨꯗꯣ? 50꯫ ꯂꯨꯄꯥ 50꯫ ꯑꯗꯨ ꯅꯪ ꯃꯥꯡꯍꯟꯒꯗ꯭ꯔꯣ? ꯃꯥꯡꯍꯜꯂꯣꯏ꯫ ꯑꯗꯨꯗꯤꯅꯦ, ꯕꯣꯔꯁꯨ ꯄꯨꯕꯤꯔꯦ, ꯃꯃꯥꯒ ꯕꯕꯥꯒꯅ꯫ ꯑꯗꯣ ꯂꯥꯏꯔꯤꯛꯇꯤ ꯀꯟꯅ ꯄꯥꯎꯀꯣ꯫ ꯑꯗꯨꯗꯤ ꯂꯥꯏꯌꯟ ꯃꯄꯥꯗ ꯑꯃꯨꯛꯇ ꯕꯥꯏ ꯕꯥꯏ ꯇꯧꯔꯣ꯫ ꯀꯨꯆꯨꯗꯣ ꯄꯨꯔꯒ ꯆꯠꯈ꯭ꯔꯣ꯫ ꯑꯩꯈꯣꯏꯗ ꯂꯩꯒꯦ ꯍꯥꯏꯔꯣ? ꯀꯅꯥꯏ ꯃꯅꯥꯛꯇ ꯆꯠꯂꯨꯒꯦ ꯍꯥꯏꯅꯣ? ꯆꯦ ꯇꯝꯐꯥ ꯃꯅꯥꯛ ꯆꯠꯇꯣꯏꯔꯥ? ꯀꯅꯥꯏ ꯃꯅꯥꯛꯇꯅꯣꯕ ꯆꯠꯇꯣꯏꯁꯦ?